ꯍꯧꯖꯤꯛ ꯁꯥꯟꯅꯕꯒꯤ ꯄꯥꯎꯗ, ꯗꯨꯂꯤꯞ ꯇ꯭ꯔꯣꯐꯤꯗ ꯁꯔꯨꯛ ꯌꯥꯒꯗꯧꯔꯤꯕ ꯅꯣꯔꯊ ꯏꯁ꯭ꯠ ꯖꯣꯅꯦꯜ ꯇꯤꯝꯗ ꯃꯅꯤꯄꯨꯔꯗꯒꯤ ꯁꯥꯟꯅꯔꯣꯏ ꯃꯔꯤ, ꯁ꯭ꯇꯦꯟꯗꯕꯥꯏ ꯑꯅꯤꯒ ꯂꯣꯏꯅꯅ ꯁꯄꯣꯔꯠ ꯁ꯭ꯇꯥꯐ ꯑꯃꯅ ꯁꯔꯨꯛ ꯌꯥꯔꯒꯅꯤ꯫ Board of Control Cricket in India, BCCIꯒꯤ ꯃꯤꯠꯌꯦꯡ ꯃꯈꯥꯗ ꯊꯥ ꯑꯁꯤꯒꯤ 28ꯗꯒꯤ ꯁꯦꯞꯇꯦꯝꯕꯔ 15 ꯐꯥꯎꯕ ꯕꯦꯡꯒꯂꯨꯔꯨꯒꯤ ꯁꯦꯟꯇꯔ ꯑꯣꯐ ꯑꯦꯛꯁꯦꯂꯦꯟꯁꯇ ꯄꯥꯡꯊꯣꯛꯀꯗꯧꯔꯤꯕ ꯇ꯭ꯔꯣꯐꯤ ꯑꯁꯤꯗ ꯁꯔꯨꯛ ꯌꯥꯅꯅꯕ ꯅꯣꯔꯊ ꯏꯁ꯭ꯠ ꯖꯣꯟꯒꯤ ꯁꯥꯟꯅꯔꯣꯏ 15, team manager, head coach, assistant coach, physio, trainer, performance analyst ꯑꯃꯗꯤ ꯃꯥꯁꯤꯌꯔ ꯑꯃ ꯈꯟꯈ꯭ꯔꯦ꯫ ꯇꯤꯝ ꯑꯁꯤꯗ ꯃꯅꯤꯄꯨꯔꯗꯒꯤ ꯐꯩꯔꯣꯏꯖꯝ ꯖꯣꯇꯤꯟ, ꯌꯨꯝꯅꯥꯝ ꯀꯔꯅꯖꯤꯠ, ꯂꯃꯥꯕꯝ ꯑꯖꯦ ꯑꯃꯗꯤ ꯕꯤꯁꯣꯔꯖꯤꯠ ꯀꯣꯟꯊꯧꯖꯝꯅ ꯄ꯭ꯂꯦꯌꯤꯡ 11ꯗ, ꯑꯗꯨꯒ ꯔꯥꯖꯀꯨꯃꯥꯔ ꯔꯦꯛꯁ ꯑꯃꯗꯤ ꯄꯨꯈ꯭ꯔꯝꯕꯝ ꯄ꯭ꯔꯐꯨꯜꯂꯣꯃꯅꯤ ꯑꯅꯤꯅ ꯁ꯭ꯇꯦꯟꯗꯕꯥꯏ ꯑꯣꯏꯅ ꯈꯟꯈꯤꯕꯒ ꯂꯣꯏꯅꯅ ꯉꯥꯡꯕꯝ ꯃꯍꯦꯁ ꯀꯨꯃꯥꯔꯕꯨ ꯃꯥꯁꯤꯌꯔ ꯑꯣꯏꯅ ꯅꯣꯔꯊ ꯏꯁ꯭ꯠ ꯖꯣꯅꯦꯜ ꯁꯦꯂꯦꯛꯁꯟ ꯀꯃꯤꯇꯤꯒꯤ ꯃꯤꯐꯝ ꯑꯃꯅ ꯈꯟꯈꯤꯕꯅꯤ꯫